ꯋꯥꯔꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯒꯤ ꯋꯥꯔꯤ ꯑꯁꯤꯒꯤ ꯃꯃꯤꯡꯅ ꯂꯣꯛꯅꯨꯡꯗ ꯂꯩꯕꯤ ꯐꯖꯕꯤ ꯉꯥ ꯅꯨꯄꯤ꯫ ꯋꯥꯔꯤ ꯑꯁꯤꯕꯨ ꯏꯕꯤꯔꯛꯄ ꯑꯊꯧꯕ ꯃꯩꯇꯩ꯫ ꯊꯥꯏꯅ ꯃꯃꯥꯡꯉꯩꯗ ꯂꯣꯛꯃꯥꯡ ꯆꯤꯡ ꯀꯧꯕ ꯑꯆꯧꯕ ꯆꯤꯡ ꯑꯃ ꯂꯩꯔꯝꯃꯤ꯫ ꯆꯤꯡ ꯑꯗꯨꯒꯤ ꯃꯈꯥꯗ ꯂꯣꯛꯑꯣꯏ ꯀꯔꯤꯑꯣꯏ ꯇꯧꯕ ꯏꯁꯤꯡꯅ ꯄꯤꯛ ꯊꯟꯅ ꯌꯥꯎꯕ ꯏꯐꯨꯠ ꯑꯃꯁꯨ ꯂꯩ꯫ ꯂꯣꯛ ꯑꯗꯨꯒꯤ ꯏꯁꯤꯡ ꯃꯅꯨꯡꯗ ꯂꯥꯏꯔꯦꯟ ꯀꯨꯜꯂꯤ ꯍꯥꯏꯗꯨꯅ ꯆꯤꯡ ꯑꯗꯨꯗ ꯁꯤꯡ ꯆꯟꯕ ꯂꯥꯛꯄ, ꯏꯟꯁꯥꯡ ꯅꯥꯄꯤ ꯍꯦꯛꯄ ꯂꯥꯛꯄ ꯈꯨꯟꯖꯥ ꯑꯗꯨꯒꯤ ꯃꯤꯑꯣꯏ ꯑꯃꯠꯇ ꯂꯣꯛꯅꯨꯡ ꯑꯗꯨꯗ ꯀꯤꯗꯨꯅ ꯆꯪꯅꯔꯝꯗꯦ꯫ ꯅꯣꯡꯃ ꯂꯣꯛꯃꯥꯡ ꯆꯤꯡ ꯑꯗꯨꯕꯨ ꯁꯦꯟꯅꯔꯤꯕ ꯈꯨꯜ ꯑꯗꯨꯗꯒꯤ ꯅꯨꯄꯤ ꯃꯆꯥ ꯑꯃꯅ ꯆꯤꯡꯌꯥ ꯑꯗꯨꯒꯤ ꯃꯅꯥꯛꯇ ꯂꯩꯕ ꯂꯧꯕꯨꯛ ꯑꯃꯗ ꯊꯔꯣꯏ ꯈꯨꯜꯂꯤꯉꯩꯗ ꯂꯣꯛ ꯑꯗꯨꯗꯒꯤ ꯀꯔꯤꯒꯨꯝꯕ ꯑꯃ ꯈꯣꯡꯕꯒꯤ ꯃꯈꯣꯜ ꯇꯥꯏ ꯍꯥꯏꯕꯗꯒꯤ ꯃꯌꯨꯝꯗ ꯀꯟꯅ ꯆꯦꯜꯂꯛꯂꯝꯃꯤ꯫ ꯅꯨꯄꯤ ꯃꯆꯥ ꯑꯗꯨꯅ ꯆꯦꯜꯂꯛꯄ ꯑꯗꯨꯗ ꯈꯨꯜ ꯑꯗꯨꯒꯤ ꯑꯍꯜ ꯅꯨꯄꯤ ꯑꯃ ꯊꯦꯡꯅꯩ꯫ ꯑꯍꯜ ꯑꯗꯨꯅ ꯅꯨꯄꯤ ꯃꯆꯥ ꯑꯗꯨꯗ "ꯀꯔꯤ ꯇꯧꯔꯒꯦꯅꯦꯍꯦ? ꯅꯪꯅ ꯑꯁꯨꯛ ꯀꯟꯅ ꯂꯝꯕꯤ ꯑꯗꯨꯗ ꯆꯦꯜꯂꯤꯕꯗꯨꯕꯣ?" "ꯏꯕꯣ, ꯑꯩꯈꯣꯏꯒꯤ ꯆꯤꯡ ꯃꯅꯨꯡꯗ ꯂꯩꯕ ꯏꯐꯨꯠꯇꯣ ꯑꯗꯨꯗꯒꯤ ꯂꯥꯏꯔꯦꯟ ꯈꯣꯡꯉꯦ꯫ ꯑꯩꯁꯨ ꯍꯧꯖꯤꯛ ꯇꯥꯔꯛꯑꯦ꯫ ꯅꯣꯏ ꯄꯪꯆꯪ ꯆꯪꯒꯅꯨꯅꯦꯍꯦ ꯑꯗꯨꯗ꯫ ꯑꯗꯨꯒꯤ ꯏꯐꯨꯠ ꯑꯗꯨꯗꯅꯦ ꯂꯥꯏꯔꯦꯟ ꯑꯆꯧꯕ ꯑꯃ ꯂꯩꯕꯅꯦ꯫ ꯑꯥ ꯆꯤꯡ ꯑꯗꯨꯒꯤ ꯋꯥꯡꯃꯗ ꯄꯥꯠ ꯑꯃ ꯂꯩꯕꯗꯣ, ꯑꯗꯨꯒꯤ ꯄꯥꯠ ꯑꯗꯨꯗꯒꯤ ꯂꯥꯏꯔꯦꯟ ꯍꯦꯛ ꯍꯦꯛ ꯀꯥꯔꯛꯄꯅꯦ꯫ ꯑꯗꯨꯒꯤ ꯏꯐꯨꯠ ꯑꯗꯨꯗꯅꯦ ꯀꯨꯟꯕꯅꯦ꯫ ꯏꯕꯣ, ꯑꯩ ꯌꯥꯝ ꯀꯤꯌꯦ꯫ ꯑꯩ ꯑꯗꯨꯗ ꯆꯪꯂꯝꯂꯗꯤ ꯂꯥꯏꯔꯦꯟꯅ ꯑꯩꯁꯦ ꯆꯥꯊꯣꯛꯈꯤꯅꯤꯀꯣ꯫ ꯄꯨꯝꯅ ꯍꯦꯛꯇ ꯌꯣꯠꯈꯤꯗꯣꯏꯅꯤꯅꯦꯍꯦ꯫ ꯑꯗꯨꯒꯅꯦ ꯎ ꯄꯥꯝꯕꯤ ꯑꯃꯗ ꯌꯦꯠꯂ ꯌꯦꯠꯂꯒ ꯀꯥꯈꯤꯗꯣꯏꯅꯤ꯫ ꯏꯕꯣ, ꯂꯥꯏꯔꯦꯟꯅ ꯃꯤ ꯆꯥꯔꯒ ꯎꯗ ꯀꯥꯏꯁꯦ ꯀꯩꯒꯤꯅꯣ? ꯃꯤꯒꯤ ꯁꯔꯨ ꯁꯌꯥꯡꯗꯣ ꯊꯨꯗꯦꯛꯂꯤꯕꯅꯤ ꯆꯥꯕ ꯇꯨꯝꯅꯅꯕ꯫ ꯏꯕꯣ, ꯅꯪ ꯂꯥꯏꯔꯦꯟꯅ ꯃꯤ ꯆꯥꯔꯒ ꯎꯗ ꯌꯦꯠꯄ ꯎꯔꯕꯣ?" "ꯎꯗ꯭ꯔꯤ, ꯑꯗꯣ ꯎꯔꯕꯒꯨꯝꯕꯅꯤ." "ꯑꯗꯨꯗꯤ ꯏꯕꯣ, ꯏꯐꯨꯠꯇꯨꯗ ꯂꯥꯏꯔꯦꯟ ꯂꯩꯕꯗꯣ ꯑꯗꯨꯗꯤ ꯏꯕꯣꯛꯇꯤ ꯎꯔꯕꯣ?" "ꯑꯗꯨꯁꯨ ꯎꯗ꯭ꯔꯤ, ꯑꯗꯣ ꯎꯔꯕꯒꯨꯝꯕꯅꯤ꯫ ꯏꯕꯣ, ꯎꯁꯨ ꯎꯗꯅ ꯀꯃꯥꯏ ꯎꯔꯤꯅꯣ?" "ꯑꯩꯁꯨ ꯃꯤꯅ ꯇꯝꯂꯛꯄ ꯋꯥꯔꯤꯅꯤ, ꯅꯪꯉꯣꯟꯗꯅꯦ ꯉꯁꯥꯏꯗꯒꯤ ꯂꯤꯔꯤꯕꯗꯣ꯫ ꯑꯗꯣ ꯏꯕꯣꯛꯅ ꯑꯩꯉꯣꯟꯗ ꯋꯥꯔꯤ ꯂꯤꯕꯗꯣ ꯑꯕꯣꯛꯅ ꯎꯔꯒ ꯂꯤꯕ ꯃꯥꯜꯂꯤ." "ꯋꯥꯔꯤ ꯂꯤꯕ ꯍꯥꯏꯕꯁꯤꯗꯤ ꯁꯨꯡꯎ ꯎꯗ꯭ꯔꯕꯁꯨ ꯎꯕ ꯁꯥꯔꯒ ꯂꯤꯒꯗꯕꯅꯤ꯫ ꯑꯗꯣ ꯂꯥꯏꯔꯦꯟ ꯈꯣꯡꯕꯒꯤ ꯃꯈꯣꯜꯗꯤ ꯇꯥꯈ꯭ꯔꯦ ꯏꯐꯨꯠ ꯑꯗꯨꯗꯒꯤ꯫ ꯅꯨꯄꯤꯒꯤ ꯈꯣꯟꯖꯦꯜ ꯌꯥꯝꯅ ꯃꯥꯜꯂꯤ ꯂꯥꯏꯔꯦꯟ ꯑꯗꯨꯅ ꯈꯣꯡꯕꯗꯣ." "ꯏꯕꯣ, ꯂꯥꯏꯔꯦꯟ ꯑꯃꯣꯝ ꯑꯣꯏꯔꯝꯒꯅꯤꯌꯦ." "ꯑꯣꯏꯗꯣꯏꯅꯤ꯫ ꯃꯇꯝꯗꯣ ꯋꯥꯛꯆꯤꯡ ꯐꯥꯏꯔꯦꯟ ꯑꯗꯨꯋꯥꯏꯀꯥꯟꯅꯤ꯫ ꯑꯁꯤꯒꯤ ꯆꯤꯡ ꯑꯁꯤꯗꯅꯦ ꯈꯨꯜꯒꯤ ꯁꯤꯡ ꯌꯥꯟꯕ ꯃꯇꯝꯅꯤ꯫ ꯑꯩꯅꯅꯦ ꯌꯨꯝꯗꯒꯤ ꯆꯥꯛ ꯊꯣꯡꯂꯒ ꯅꯄꯨꯒꯤ ꯆꯥꯛ ꯊꯤꯜꯂꯨꯕꯅꯤ꯫ ꯏꯁꯤꯡ ꯄꯨꯔꯛꯄ ꯀꯥꯎꯕꯗꯒꯤ ꯑꯩꯅꯅꯦ ꯏꯐꯨꯠꯇꯨꯗ ꯏꯁꯤꯡ ꯀꯟꯒꯦꯅ ꯆꯪꯂꯨꯏ꯫ ꯏꯁꯤꯡ ꯀꯣꯟꯗꯣ ꯄꯥꯏꯔꯒ ꯏꯁꯤꯡ ꯁꯣꯛꯀꯦ ꯍꯦꯛ ꯇꯧꯕꯒ ꯏꯐꯨꯠ ꯑꯗꯣ ꯀꯣꯡꯒꯣꯜ ꯃꯆꯥ ꯃꯆꯥ ꯀꯥꯔꯛꯑꯦ꯫ ꯑꯗꯨꯒꯅꯦ ꯃꯁꯥ ꯃꯔꯥꯡ ꯃꯔꯥꯡꯕ, ꯃꯃꯩꯅ ꯉꯥ ꯃꯃꯩ ꯑꯣꯏꯕ, ꯑꯗꯨꯒ ꯃꯀꯣꯛꯇ ꯃꯁꯝ ꯄꯥꯟꯕ ꯂꯥꯏꯔꯦꯟ ꯑꯃꯅꯦ ꯏꯁꯤꯡ ꯃꯅꯨꯡ ꯑꯗꯨꯗꯒꯤ ꯑꯩꯉꯣꯟꯗ ꯌꯦꯡꯂꯒ ꯂꯩꯔꯝꯃꯤꯕꯅꯤꯅꯦꯍꯦ꯫ ꯂꯥꯏꯔꯦꯟꯗோ ꯆꯤꯡꯂꯥꯏ ꯃꯥꯜꯂꯤ, ꯃꯈꯨꯠ ꯄꯥꯜꯂꯤ, ꯑꯗꯨꯒ ꯆꯤꯡꯂꯥꯏ ꯑꯃꯣꯝꯁꯨ ꯃꯥꯜꯂꯤ, ꯃꯁꯝ ꯌꯥꯝꯅ ꯁꯥꯡꯉꯤ꯫ ꯑꯩꯗꯤꯅꯦ ꯀꯤꯃꯟꯗꯅ ꯀꯣꯜ ꯑꯗꯣ ꯊꯥꯗꯔꯝꯂꯒ ꯀꯟꯅ ꯂꯥꯎꯔꯒ ꯑꯗꯨꯝ ꯆꯦꯜꯂꯛꯑꯦ꯫ ꯑꯩꯅꯅꯦ ꯅꯄꯟꯒꯤ ꯆꯥꯛ ꯄꯤꯔꯨꯔꯒ ꯍꯜꯂꯛꯄꯗ ꯑꯩꯅ ꯏꯁꯤꯡ ꯃꯅꯨꯡꯗ ꯊꯥꯗꯔꯝꯕ ꯀꯣꯜ ꯑꯗꯣ ꯏꯐꯨꯠ ꯑꯗꯨꯒꯤ ꯃꯄꯥꯜꯗ ꯑꯗꯨꯝ ꯂꯩꯔꯝꯃꯤ꯫ ꯅꯄꯨꯅꯅꯦ ꯌꯨꯝꯗ ꯉꯥꯡꯕꯗꯁꯨ ꯑꯗꯨꯝ ꯂꯣꯏꯔꯦ ꯏꯐꯨꯠꯇꯣ ꯆꯪꯂꯨꯕꯒꯤ꯫ ꯏꯕꯣ, ꯌꯥꯝ ꯃꯥꯜꯂꯦ ꯏꯕꯣꯛꯀꯤ ꯋꯥꯔꯤꯗꯣ." "ꯏꯕꯣ, ꯆꯤꯡꯂꯥꯏ ꯑꯃꯣꯝꯗꯣ ꯃꯅꯒꯟꯗꯅꯦ ꯉꯥ ꯃꯁꯣꯡ ꯃꯁꯣꯡ ꯄꯥꯟꯕ꯭ꯔꯣ? ꯃꯈꯣꯏꯒ ꯍꯧꯕ꯭ꯔꯕ?" "ꯌꯥꯝ ꯅꯨꯡꯉꯥꯏꯌꯦ ꯏꯕꯣꯛꯀꯤ ꯋꯥꯔꯤꯁꯦ." "ꯁꯤꯗꯤ ꯑꯩꯅ ꯊꯦꯡꯅꯔꯛꯄ ꯑꯁꯦꯡꯕ ꯋꯥꯔꯤꯅꯤꯅꯦꯍꯦ ꯏꯕꯦꯝꯃ, ꯊꯥꯖꯗꯕ ꯇꯧꯒꯅꯨ꯫ ꯇꯁꯦꯡꯅ ꯏꯐꯨꯠ ꯑꯗꯨꯗ ꯂꯥꯏꯔꯦꯟꯗꯤ ꯂꯩꯕꯅꯤꯀꯣ, ꯇꯤꯡꯈꯦꯠꯂꯛꯈꯤꯒꯅꯨ." "ꯏꯕꯣ, ꯑꯗꯨꯗꯤ ꯉꯁꯥꯏ ꯈꯣꯡꯂꯛꯏꯗꯣ ꯆꯤꯡꯂꯥꯏ ꯑꯣꯏꯔꯝꯒꯅꯤꯌꯦ꯫ ꯅꯪꯒꯤ ꯊꯔꯣꯏꯗꯣ ꯀꯛꯊꯠꯂꯒ ꯐꯖꯅ ꯊꯣꯡꯇꯣꯛꯑꯒ ꯆꯥꯊꯣꯛꯎꯔꯣ, ꯆꯣ." "ꯏꯕꯣ, ꯑꯩ ꯆꯠꯂꯦ." "ꯑꯗꯣ ꯊꯔꯣꯏ ꯃꯅꯨꯡꯗ ꯌꯥꯎꯔꯤꯕꯗꯣ ꯇꯤꯟꯐꯥ ꯉꯥꯛꯇꯅꯤꯀꯣ, ꯑꯃꯨꯛꯅꯦ ꯄꯨꯟꯅ ꯁꯥꯏꯖꯤꯜꯂꯨꯅꯦ." "ꯍꯣꯏ ꯏꯕꯣ, ꯇꯤꯟꯐꯥꯁꯦ ꯌꯥꯝ ꯍꯥꯎꯋꯦ ꯍꯥꯏꯕꯅꯦ." ꯃꯇꯝ ꯈꯔ ꯍꯧꯈ꯭ꯔꯦ꯫ ꯈꯨꯜ ꯑꯗꯨꯗ ꯇꯣꯝꯇꯣꯝ ꯀꯧꯕ ꯄꯥꯈꯪ ꯃꯆꯥ ꯆꯍꯤ 13 ꯁꯨꯔꯕ ꯑꯃ ꯂꯩꯔꯝꯃꯤ꯫ ꯇꯣꯝꯇꯣꯝ ꯏꯁꯤꯡꯗ ꯏꯔꯨꯞꯄ ꯌꯥꯝꯅ ꯍꯩ, ꯎ ꯀꯥꯕꯁꯨ ꯌꯥꯝꯅ ꯍꯩ, ꯉꯥ ꯐꯥꯕꯁꯨ ꯌꯥꯝꯅ ꯍꯩ꯫ ꯇꯣꯝꯇꯣꯝꯒꯤ ꯃꯃꯥꯟꯅꯕ ꯑꯃꯒꯁꯨ ꯂꯩ, ꯃꯤꯠꯂꯥꯎ ꯀꯧꯏ꯫ ꯅꯣꯡꯃ ꯃꯈꯣꯏ ꯑꯅꯤꯅ ꯈꯨꯜ ꯃꯇꯣꯟꯗ ꯂꯩꯕ ꯈꯣꯡꯕꯥꯜ ꯑꯃ ꯏꯁꯤꯠꯂꯤꯉꯩ ꯍꯅꯨꯕꯤ ꯑꯗꯨ ꯂꯝꯕꯤꯗ ꯂꯥꯛꯂꯝꯃꯤ꯫ ꯃꯀꯣꯛꯇ ꯉꯥꯔꯨꯕꯥꯛ ꯑꯃꯁꯨ ꯍꯥꯞꯂꯒ ꯄꯨꯔꯤ꯫ ꯇꯣꯝꯇꯣꯝꯅ "ꯃꯤꯠꯂꯥꯎ, ꯑꯣꯏ ꯇꯥꯕ꯭ꯔꯣ?
Milau do matom da murum solaga khongbal aduda kanna makhong adu otli. Milau. Kaino tom kaudrusu adum haraw yadro. Inag nang lay sibu udraba. Ming tholido kongnuba nadro. Ado asida ibok tampak lay laise. Kaura adi khumunuko. Wari adum li lay doini. Matam ya mangmuni ba may wari se. Hanubi adu tom ga Milau gana isit liba mapa adu yawsilakli. Hanubi adu na tom da. Tom ta da ba saraga lay. Hai. Tom nang muni ni aina kauri se. Khongbal da ngamu layro thadarak lage. Kum da bra haiba bo. Ibo ai kaubra. Aina kaubugi natro nang na taraga khomlakli do. Mani ne. Aidi Milau da koibu khaluri. Milau di yang khonggandi dana ibo. Adugi mangona kobu mali ni. Milau ga tom ga ming ani se yamna khenadra ni he. Abo aigi na kongda lekhom changkhre amta tadre. Ai noida wa ma haige. Bo ai amta tadre. Kai haibanu. Milau na ibo nga phabase mi yengbida di phadi nga uredi khara haibiro amukta koiba ibok chakhinu ko haige adona khoibu nga khara piyune yoni ngai nga so leitre ne abo pidoini ado nga phapam su leitre ne bo mamang lungbi turen du siludana hojik ne pungkang lamani karama mafam no bo nani kundore do laine lauraga siba mafamdo adu mafamdo nga khwadigi leiba mafam matik tu sito Milau na o ini kundore na Milau no panglaga long na taraga tarambada adu mafamdo na troba tom na Milau de yenglaga Milau lakhong maya da ukabe maleri ata phawo ibo nga do pharaga thilagi ibok su satpiro ado nani kundore sifamdo adu su sitolu chokonu ani yam siluni bo silucho Milau na matom ta silusi kaino nga mem pharadi sel dama phangani nang siluro aduga seldo natom phangjaro moi ani na khongbal thiraga isilagga samlakpada lokmang chingyau silaklami lairen lay haiba ifut aduga so irap lapna dare tom na Milau nungsa siam sai nang ada uriba ipuda sidagi ising khikta solo nga do sida haidolomo aduga ne kolo da ising do solo Milau do mamin mana lang thoklaga tom da yengnaga idea sigi pusidagi ising sopatali lari lay haibani kana haiba du dia khulgi mi loy haibani lari na khomusu tai haibani aina sukuina leibise adui wari dudi nongda akoi ma hoi akoi pa jiwina haidena nangdi noina magi mapamda dum lekhraga he mi na changba ki na ba haijaliramni ngayam lemni nga guma mam le dine lairien lebane ne hekta haijan mane moi ani wari sanari ngai ifut aduda nga gumba ama sanabagi makhol moi ani na tarami mitlaudi makhol adu tabada tikhatuna lauraga mayumda chenkre mitlauna lairin toy ima lairin zadore tom do mamit mana chap yongi aduga Milau de yengduna lehawi aduga fuk hawgatlaga ifut lomdo munna amuk yengi aduga changsilai ifut adudagi mamai ngorok ngoba masam sangba nupi gi sakta manba ama ifut adugi isingdagi hawgatlakpadu tom na urami tom na kaino sire butlo sibo mamit ka mamai tangkai khangni ne phagolaise mana dun subali matungda apa ko mamai amasu likhalai ne lukri achin bahdi ulamdre jingi bonese ising manungi butneba tom do mamit mana fingna chongthokpa makhai matomta pangang ngangli nga nupi adu su isingdagi fallauna yamna wangna chongkhalaklaga jom launa amuk ising adu ta tasinki tom na asidi ngane aya khuchause mi ka chamane aya
Masam pale, makusu pale, mamaisu pale, nga nupi ni. Oho, khupajase. Tom tom du matom ta ifut adugi matai da koi chen cheli nga nupi adusu ising manung aduda lei duna koi chen chelaga sanai. Aduga ifut adugi manung da lup thakre. Tom tom na nupi aduda pumau ngaure. Asom dana mit launa tom tom di laire na chahaure haiduna lekai khula aduda sara sanwa makai wari satok duna loikre. Mit launa tom tom di laire na chahaura bane haiduna mama mapada pau tam silambadagi tom tom gi mama mapa singado sumang matonda tharo maro onduna kapna bana loina rami. Lekai khulgi sathiba saba nupana ha singaduna long ten puthokna duna lekai khulgi lambi lamjau singda koichin ka susenari. Khuladugi laira konsang sing lambi sing mini krik krik inakre. Mau na ha sing moy ani ahom punsinaduna magi thokpa oidaba wari kaya puthokna duna makhut o masawo tingthokduna larin ka unaruraba dagumna wari saduna linari. Mathong chadaba angang kharaso mamana phuduna tansinkibasu yauri. Lambigi uful marakta olaga lairen saraga lamjal tanarambagi lekai adugi oidaba ngangbada machin tongba sathiba saba naha amana chawkraba sangkraba lairen iput aduda lairibado. Lairen aduna chikkibagini aigi lingjum masigi saru ma teklibase mana lingjum sida ummaga aise phadra haibani. Aisu ishitnaba kumpak aduna ne makokta lama ga kanmani. Nakanda macana piso mapana liriba wari duda maya karaga tari nupa aduna yengu situ hakjangi khongkhut koksing marang langlibasini laire na du thengna rubagi. Magi nakanda macana pa aduna mapada yenglaga bajia adudi yu thakpagi patpane haidudi pupuna. Hey, aina laire thengnaba matamda nang pupudi poktri bungo tumi leyo. Akhoi ma thiruge. Lekai gi ahal amana kaya da machin thiribunu ni masi ngangse. Somda tom di nga nupi adu thengnarubadagi tarang chattuna menman tadaba makai turel makhada kharakum labuk mayai da khara chat ching matol da khara kakhat mana thokpa pangchatta chatlami. Lekai gi yumthangnaba miyoi kharasu tom ni mama mapadu senari. Khulgi mi kharanasu tom bu thirunaba khanari. Tom ching makhagi lambi amada phamlaga ai sibu Heloina chilibu kaidurane tawribasiba ado Heloina chiladi Heloina chiladi tingkhanga yam chai haidane chaka yam lame haibani ado aidi kemta chaning takning phaude isingdi phasana khawram kanadi numisi tasilakle yumda halake tom mayumda halakle tom na yum yorakpada numidang oire khulgi sathiba saba khara adusu ifutta Lairen haluni haiduna haujikso khamba lakpa yanadre. Sathiba saba nupa amagi nupina phanadi kui noina thoga sida phamlaga lairen thirise thenge chango yari yengningdre. Sathiba saba nupa aduna hoini nupi lairen phani haiduna aina horamba ta mangi dusu ukidrene. Ado aisu hekta changlakpase yada tawribani mayam maraksida aise yumda inselo aisu nangna jatpa yadaba saraga changlake yengningdreda ko ai change. Nupa aduso magi nupiga saunaba saraga changkre. Tomna yumda changlakpa du ubada mathong chadaba naha kharado milaw phuni haiduna milaw amuk thiba chatnakre. Tomni mamaga mapaga so mangola phamlaga kaplaga leirami. Tomna mamada ima kana sirage. Tomgi mamado machanupa ubada wawa amuk kablai. Lekagi miyoi singna ngasigi thodok singado tomda amata chithadana wari tamlami. Tom makhuto maraibakta pop thai aduga yumda tumina changlai. Tomdo nga nupi adu urubadagi numidang adu matumba yaramde. Kaino asagi duba mi sumal nga sumal masana mi oiba aduga makhong makhutna ngagi mamai oiba koka ngawreda. Ahing adu mahaukre tom su tumba hogatle. Mama so inkolda pot thari. Tom na mamada ima tabro ima ho tare ima kai jang thongduino alu gane kengoi ga thongge ima kai tharino hakum lokpa hawai tharak maruduni ima hawai tharak to amuktang di chasidana yaroi maru launabani ima amuktang di chahausida
ꯆꯥꯅꯅꯕ ꯊꯥꯏꯔꯣ ꯅꯠꯇ꯭ꯔꯒ ꯃꯔꯨ ꯂꯣꯛꯅꯕ ꯊꯥꯏꯔꯣ ꯍꯋꯥꯏꯗꯨꯕꯣ? ꯑꯃꯨꯛ ꯊꯥꯅꯤ ꯃꯔꯨ ꯑꯃꯨꯛ ꯂꯣꯛꯀꯅꯤ, ꯃꯔꯨꯗꯨꯅ ꯑꯃꯨꯛ ꯊꯥꯅꯤ ꯑꯃꯨꯛ ꯂꯣꯛꯀꯅꯤ. ꯍꯋꯥꯏꯗꯣ ꯀꯔꯝ ꯀꯥꯟ ꯆꯥꯗꯣꯏꯅꯣ? ꯆꯥꯕ ꯁꯨꯡꯐꯪ ꯐꯪꯗ꯭ꯔꯦ. ꯍꯪꯒꯥꯝꯁꯨ ꯃꯔꯨ ꯑꯃꯨꯛ ꯂꯣꯛꯀꯅꯤ ꯑꯃꯨꯛ ꯊꯥꯅꯤ ꯑꯃꯨꯛ ꯂꯣꯛꯀꯅꯤ. ꯍꯩ, ꯅꯪ ꯁ꯭ꯋꯥꯏꯗ ꯌꯥꯝꯅ ꯉꯥꯡꯂꯛꯀꯅꯨ. ꯇꯣꯝꯇꯣꯝꯗꯣ ꯃꯃꯥꯗ ꯐꯥꯒꯤ ꯇꯧꯔꯝꯂꯒ ꯃꯤꯂꯥꯎ ꯍꯣꯏꯗ ꯆꯠꯂꯤ. ꯃꯤꯂꯥꯎꯗꯣ ꯇꯣꯝꯇꯣꯝ ꯂꯥꯛꯄ ꯎꯕꯗ ꯂꯣꯠꯈ꯭ꯔꯦ. ꯇꯣꯝꯇꯣꯝꯅ ꯐꯨꯕ ꯂꯥꯛꯂꯤꯕꯣꯏ ꯈꯟꯗꯨꯅ, ꯃꯤꯂꯥꯎ, ꯍꯣ ꯃꯤꯂꯥꯎ. ꯃꯤꯂꯥꯎꯅ ꯃꯥꯒꯤ ꯀꯥꯗꯒꯤ, ꯃꯤꯂꯥꯎ ꯂꯩꯇꯤꯌꯦ, ꯂꯣꯠꯈ꯭ꯔꯦ. ꯍꯩꯃ, ꯁꯣꯏꯗꯣꯛꯈ꯭ꯔꯦ. ꯍꯣ, ꯃꯤꯂꯥꯎꯗꯤ ꯉꯔꯥꯡꯗꯩ ꯍꯜꯂꯛꯇ꯭ꯔꯤꯌꯦ. ꯑꯣ, ꯐꯔꯦ ꯐꯔꯦ. ꯑꯗꯣ ꯃꯤꯂꯥꯎꯗꯣ ꯍꯦꯛ ꯎꯕꯗ ꯑꯩꯅ ꯐꯨꯅꯤꯅ ꯈꯔ ꯍꯥꯏꯕꯤꯌꯨ. ꯆꯠꯂꯦꯀꯣ ꯃꯤꯂꯥꯎ. ꯍꯣꯏ ꯏꯇꯥꯎ. ꯈꯨꯝꯗꯣꯛꯈ꯭ꯔꯦ. ꯇꯣꯝꯇꯣꯝ ꯉꯔꯥꯡꯒꯤ ꯂꯣꯛꯅꯨꯡ ꯑꯗꯣꯝꯗ ꯃꯇꯣꯝꯇ ꯆꯠꯂꯝꯃꯤ. ꯂꯣꯛꯅꯨꯡ ꯑꯗꯨ ꯌꯧꯕꯒ ꯏꯐꯨꯠ ꯑꯗꯨꯒꯤ ꯃꯇꯥꯏꯗ ꯐꯝꯗꯨꯅ ꯏꯁꯤꯡ ꯑꯗꯨꯗ ꯌꯦꯡꯂꯤ. ꯑꯗꯨꯒ ꯃꯈꯣꯏꯅ ꯏꯁꯤꯡ ꯑꯗꯨꯕꯨ ꯀꯟꯕ ꯁꯥꯟꯅꯔꯤ. ꯅꯪꯕꯨ ꯀꯔꯤꯅꯣ? ꯇꯥꯏꯕꯪ ꯃꯤꯗꯒꯤ ꯑꯣꯟꯈꯤꯕ ꯉꯥꯔꯕ? ꯀꯅꯥꯒꯨꯝꯕ ꯑꯃꯒꯤ ꯃꯪꯂꯥꯟꯗ ꯎꯕꯗꯣ ꯑꯩꯒꯤꯅ ꯇꯥꯏꯕꯪꯗ ꯎꯔꯔꯦ. ꯀꯅꯥꯒꯨꯝꯕ ꯑꯃꯒꯤ ꯋꯥꯔꯤꯗ ꯏꯔꯝꯕꯗꯣ ꯑꯩꯒꯤ ꯄꯨꯟꯁꯤꯗꯅ ꯑꯁꯦꯡꯕ ꯑꯣꯏꯅ ꯊꯣꯛꯂꯔꯦ. ꯋꯥꯍꯪ ꯑꯃꯈꯛꯇꯪ ꯍꯪꯖꯒꯦ. ꯅꯪ ꯑꯃꯨꯛꯇꯪꯗꯤ ꯏꯔꯣꯜꯅꯨꯡꯗꯒꯤ ꯊꯣꯛꯂꯛꯑꯣ. ꯉꯥ ꯅꯨꯄꯤ ꯑꯗꯨ ꯏꯐꯨꯠ ꯑꯗꯨꯒꯤ ꯃꯌꯥꯏꯗ ꯖꯣꯝ ꯂꯥꯎꯅ ꯐꯥꯎꯒꯠꯂꯛꯂꯦ. ꯇꯣꯝꯇꯣꯝ ꯈꯪꯄ꯭ꯔꯦꯛ ꯈꯪꯉꯤ. ꯑꯗꯨꯒ ꯂꯦꯞꯈꯠꯂꯛꯏ. ꯑꯩꯕꯨ ꯀꯤꯒꯅꯨꯋꯣ ꯇꯥꯏꯕꯪ ꯃꯤ. ꯀꯤꯌꯦ? ꯅꯪ ꯀꯩꯅꯣ, ꯃꯤꯔꯣ ꯂꯥꯏꯔꯣ? ꯇꯥꯏꯕꯪ ꯃꯤꯁꯨꯅꯤ, ꯑꯗꯨꯒ ꯉꯥꯁꯨꯅꯤ. ꯑꯗꯣ ꯂꯥꯏꯗꯤ ꯅꯠꯇꯦ. ꯑꯩꯒꯤꯁꯦ ꯃꯪꯂꯣ ꯀꯩꯅꯣ ꯇꯧꯏꯁꯤꯕꯣ? ꯑꯣꯏꯅꯤꯡꯕ ꯑꯃ ꯑꯣꯏꯖꯁꯅꯨ. ꯑꯩ ꯅꯪꯒ ꯂꯣꯏꯅꯕ ꯄꯥꯝꯃꯤ. ꯑꯩ ꯇꯥꯏꯕꯪ ꯃꯤꯒꯤ ꯃꯅꯥꯛꯇ ꯂꯩꯅꯤꯡꯉꯤ. ꯅꯪꯗꯤ ꯅꯈꯣꯡꯁꯨ ꯄꯥꯟꯗꯅ ꯀꯃꯥꯏꯅ ꯇꯥꯏꯕꯪ ꯃꯤꯒꯤ ꯃꯅꯥꯛꯇ ꯂꯩꯃꯤꯟꯅꯕ ꯌꯥꯗꯣꯏꯅꯣ? ꯏꯐꯨꯠ ꯑꯁꯤꯗ ꯇꯥꯏꯕꯪ ꯃꯤꯒꯤ ꯏ ꯈꯔ ꯊꯥꯗꯕꯤꯌꯨ. ꯑꯗꯨ ꯑꯣꯏꯔꯗꯤ ꯑꯩꯒꯤ ꯃꯃꯩ ꯑꯁꯦ ꯃꯤꯒꯤ ꯃꯈꯣꯡ ꯑꯣꯜꯂꯛꯀꯅꯤꯌꯦ. ꯆꯍꯤ ꯀꯌꯥ ꯏꯇꯣꯝꯇ ꯂꯣꯛꯅꯨꯡ ꯑꯁꯤꯒꯤ ꯃꯅꯨꯡꯗ ꯂꯩꯕꯁꯦ ꯌꯥꯝꯅ ꯋꯥꯔꯦ, ꯌꯥꯝꯅꯁꯨ ꯀꯤꯌꯦ. ꯅꯪ ꯁꯤꯗ ꯀꯃꯥꯏꯅ ꯂꯩꯔꯝꯃꯤꯅꯣ? ꯆꯤꯡ ꯑꯁꯤꯒꯤ ꯋꯥꯡꯃꯗ ꯄꯥꯠ ꯑꯆꯧꯕ ꯑꯃ ꯂꯩꯕꯅꯦ. ꯄꯥꯠ ꯑꯗꯨꯒ ꯏꯐꯨꯠ ꯑꯁꯤꯒ ꯐꯥꯎꯅꯔꯝꯃꯤ. ꯑꯗꯣ ꯄꯥꯠ ꯑꯗꯨꯒꯤ ꯃꯈꯨꯜ ꯑꯗꯣ ꯑꯩꯅ ꯏꯐꯨꯠ ꯑꯁꯤꯗ ꯂꯩꯔꯤꯉꯩ ꯇꯥꯏꯕꯪ ꯃꯤꯑꯣꯏꯕ ꯑꯃꯅ ꯐꯨꯝꯖꯤꯟꯕꯤꯈ꯭ꯔꯦ. ꯑꯗꯣ ꯑꯩꯒꯤ ꯏꯅ ꯏꯁꯤꯡꯗ ꯇꯥꯔꯒ ꯀꯃꯥꯏꯅ ꯅꯪꯅ ꯃꯤ ꯑꯣꯟꯗꯣꯏꯅꯣ? ꯑꯩꯒꯤ ꯏꯃꯥꯒ ꯏꯄꯥꯒꯗꯣ ꯇꯥꯏꯕꯪ ꯃꯤꯅꯤ. ꯏꯃꯥꯒ ꯏꯄꯥꯒꯗꯣ ꯄꯥꯠ ꯑꯗꯨꯗ ꯉꯥ ꯐꯥꯔꯒ ꯍꯤꯡꯕ ꯃꯤꯑꯣꯏꯁꯤꯡꯅꯤ. ꯑꯩ ꯃꯤꯔꯣꯜꯂꯤꯉꯩ ꯃꯇꯝꯗ ꯑꯩꯒꯤ ꯏꯄꯥꯅ ꯂꯥꯏꯒꯤ ꯉꯥ ꯃꯔꯨꯝ ꯄꯨꯕꯤ ꯑꯃ ꯍꯥꯠꯂꯨꯕꯗꯒꯤ ꯑꯩꯁꯦ ꯃꯤ ꯇꯪꯈꯥꯏ ꯉꯥ ꯇꯪꯈꯥꯏ ꯑꯣꯏꯅ ꯄꯣꯛꯂꯛꯈꯤꯕꯅꯤ. ꯀꯅꯥꯒꯨꯝꯕꯤ ꯅꯨꯄꯤ ꯑꯃꯅ ꯃꯤꯔꯣꯜꯂꯤꯉꯩꯗ ꯃꯥꯒꯤ ꯅꯨꯄꯥꯅ ꯅꯠꯇ꯭ꯔꯒ ꯃꯤꯔꯣꯜꯂꯤꯕꯤ ꯅꯨꯄꯤ ꯑꯗꯨꯅ ꯊꯋꯥꯏ ꯄꯥꯟꯕ ꯑꯃꯇ ꯍꯥꯠꯄ ꯌꯥꯗꯕꯅꯤ. ꯑꯗꯣ ꯅꯪꯒꯤ ꯏꯃꯥꯒ ꯏꯄꯥꯒꯗꯤ ꯂꯩꯔꯤꯕ꯭ꯔꯥ? ꯈꯪꯗꯦ, ꯁꯤꯈ꯭ꯔꯕ꯭ꯔꯥ ꯍꯤꯡꯂꯤꯕ꯭ꯔꯥ ꯍꯥꯏꯕ. ꯏꯃꯥꯒ ꯏꯄꯥꯒ ꯑꯩꯕꯨ ꯄꯣꯛꯂꯕ ꯃꯇꯨꯡꯗ ꯅꯣꯛꯅꯕ ꯀꯟꯕ ꯇꯥꯏꯕꯪ ꯃꯤꯑꯣꯏꯕꯁꯤꯡ ꯑꯁꯤꯗꯒꯤ ꯑꯩꯕꯨ ꯂꯣꯏꯁꯤꯟꯅꯕ ꯍꯣꯠꯅꯕꯗ ꯏꯃꯥꯒ ꯏꯄꯥꯒꯅ ꯄꯥꯠ ꯑꯗꯨꯗꯒꯤ ꯑꯩꯅ ꯍꯧꯖꯤꯛ ꯂꯩꯔꯤꯕ ꯏꯐꯨꯠ ꯑꯁꯤ ꯐꯥꯎꯕ ꯆꯍꯤ ꯀꯌꯥ ꯆꯪꯅ ꯍꯨꯠꯇꯨꯅ ꯇꯥꯏꯕꯪ ꯃꯤꯅ ꯄꯥꯠ ꯑꯗꯨꯗ ꯉꯥ ꯐꯥꯕ ꯍꯦꯛ ꯂꯥꯛꯄ ꯃꯇꯝꯗ ꯑꯩꯕꯨ ꯏꯐꯨꯠ ꯑꯁꯤꯗ ꯂꯣꯠꯍꯜꯂꯝꯃꯤ. ꯑꯣ, ꯑꯗꯣ ꯄꯥꯠ ꯑꯗꯨꯒ ꯏꯐꯨꯠ ꯑꯁꯤꯒ ꯐꯥꯎꯅꯐꯝꯁꯦ ꯇꯥꯏꯕꯪ ꯃꯤꯅ ꯀꯃꯥꯏꯅ ꯈꯪꯈ꯭ꯔꯤꯅꯣ? ꯅꯣꯡꯃ ꯏꯄꯥꯒ ꯏꯃꯥꯒꯅ ꯑꯩꯕꯨ ꯏꯐꯨꯠ ꯑꯁꯤꯗ ꯂꯣꯠꯍꯜꯂꯝꯕꯅꯤ. ꯄꯥꯠ ꯑꯗꯨꯒꯤ ꯃꯈꯨꯜ ꯑꯗꯣ ꯑꯩꯒꯤ ꯂꯩꯕꯥꯛꯇ ꯈꯣꯠꯆꯤꯜꯂꯝꯗ꯭ꯔꯕ ꯃꯥꯜꯂꯦ. ꯄꯥꯠ ꯑꯗꯨꯒꯤ ꯏꯁꯤꯡꯁꯤꯡ ꯑꯗꯣ ꯂꯣꯛꯅꯨꯡ ꯑꯁꯤꯗ ꯂꯣꯏꯅ ꯆꯦꯟꯊꯔꯝꯂꯦ. ꯄꯥꯠ ꯑꯗꯨꯒꯤ ꯏꯁꯤꯡ ꯑꯗꯨꯁꯨ ꯃꯌꯦꯡ ꯇꯥꯔꯛꯄꯗꯒꯤ ꯏꯐꯨꯠ ꯑꯁꯤꯒ ꯐꯥꯎꯅꯕ ꯃꯈꯨꯜ ꯑꯗꯣ ꯉꯥ ꯐꯥꯕꯁꯤꯡꯅ ꯐꯨꯝꯖꯤꯟꯕꯤꯈ꯭ꯔꯕ ꯃꯥꯜꯂꯦ. ꯑꯩ ꯄꯥꯠ ꯑꯗꯨꯗ ꯑꯃꯨꯛ ꯍꯟꯅ ꯀꯥꯈꯠꯄ ꯉꯝꯈꯤꯗ꯭ꯔꯦ. ꯀꯩꯝꯇ ꯈꯜꯂꯨꯅꯨ, ꯑꯩꯅ ꯃꯈꯨꯜꯗꯣ ꯑꯃꯨꯛ ꯐꯥꯠꯇꯣꯛꯀꯦ. ꯅꯪ ꯃꯈꯨꯜ ꯑꯗꯣ ꯊꯨꯒꯥꯏꯕ ꯉꯝꯃꯣꯏꯌꯦ. ꯉꯝꯅꯤ. ꯑꯩ ꯅꯨꯄꯥꯅꯤ, ꯑꯗꯨꯒ ꯑꯩ ꯏꯁꯤꯡ ꯃꯅꯨꯡꯗ ꯌꯥꯝ ꯀꯨꯏꯅ ꯂꯩꯕꯁꯨ ꯉꯝꯃꯤ. ꯅꯣꯡꯃ ꯑꯩꯈꯣই ꯃꯥꯒ ꯈꯠꯅꯔꯒꯅꯦ ꯑꯩꯅ ꯁꯥꯎꯕꯗꯒꯤ ꯑꯩꯈꯣꯏ ꯄꯨꯈ꯭ꯔꯤꯒꯤ ꯏꯁꯤꯡ ꯃꯅꯨꯡꯗ ꯂꯣꯠꯂꯤ. ꯑꯗꯨꯗꯒꯤ ꯀꯥꯎꯗꯅꯅꯦ ꯏꯁꯤꯡ ꯃꯅꯨꯡꯗ ꯑꯗꯨꯝ ꯇꯨꯝ ꯂꯩꯔꯝꯃꯤ. ꯅꯪꯁꯦ ꯐꯥꯒꯤ ꯌꯥꯝ ꯇꯧꯔꯝꯗꯧ ꯃꯥꯜꯂꯦ. ꯃꯤꯡ ꯀꯩ ꯀꯧꯒꯦ? ꯇꯣꯝꯇꯣꯝ ꯀꯧꯏ. ꯏꯃꯥꯅ ꯑꯇꯣꯝꯕ ꯀꯧꯕꯅꯤ. ꯑꯗꯨꯗꯅꯦ ꯂꯩꯀꯥꯏꯅ ꯇꯣꯝꯇꯣꯝ ꯑꯅ ꯑꯗꯨꯝ ꯑꯣꯟꯊꯣꯛꯄꯤꯕꯅꯤ. ꯑꯩꯈꯣꯏ ꯂꯩꯀꯥꯏꯁꯦ ꯃꯤ ꯃꯃꯤꯡ ꯁꯦꯝꯗꯣꯛꯄ ꯌꯥꯝ ꯍꯩꯕꯅꯤ. ꯑꯗꯣ ꯅꯪ ꯑꯩꯈꯣꯏ ꯂꯣꯟꯁꯦ ꯀꯃꯥꯏꯅ ꯉꯥꯡꯕ ꯍꯩꯔꯤꯅꯣ? ꯑꯩꯁꯦ ꯇꯥꯏꯕꯪ ꯃꯤꯗꯒꯤ ꯑꯍꯦꯟꯕ ꯃꯇꯤꯛ ꯃꯌꯥꯏ ꯈꯔ ꯌꯥꯎꯏ. ꯈꯔ ꯈꯪꯒꯠꯂꯤ, ꯈꯔ ꯍꯩꯒꯠꯂꯤ. ꯅꯣꯏ ꯈꯨꯜꯒꯤ ꯃꯤꯑꯣꯏꯁꯤꯡ ꯑꯗꯣ ꯏꯐꯨꯠ ꯑꯁꯤꯗ ꯂꯥꯛꯂꯒ ꯋꯥꯔꯤ ꯍꯦꯛ ꯍꯦꯛ ꯁꯥꯟꯅꯩ. ꯑꯗꯨꯗꯒꯤ ꯍꯩꯔꯤꯅꯤ. ꯑꯗꯣ ꯅꯣꯏ ꯇꯥꯏꯕꯪ ꯃꯤꯁꯦ ꯌꯥꯝ ꯃꯣꯠꯂꯤ. ꯑꯃꯣꯠꯄ ꯃꯤꯑꯣꯏ ꯈꯔꯅꯁꯨ ꯑꯃꯥꯡꯕ ꯇꯧꯔꯨꯔꯒ ꯏꯐꯨꯠ ꯑꯁꯤꯗ ꯑꯃꯥꯡꯕ ꯆꯥꯝꯁꯤꯜꯂꯝꯕꯁꯨ ꯌꯥꯎꯏ. ꯋꯥꯔꯤꯗ ꯇꯝꯂꯒ ꯑꯣꯒꯦ ꯀꯥꯁꯨ ꯇꯧꯏ. ꯇꯨꯀꯠꯆꯩ. ꯆꯥꯛ ꯆꯥꯔꯒ ꯏꯐꯨꯠꯁꯤꯗ ꯈꯨꯠꯁꯨ ꯍꯦꯛꯇ ꯍꯥꯝꯖꯤꯜꯂꯝꯃꯤ. ꯁꯥ ꯉꯥ ꯆꯥꯕꯒꯤ ꯃꯔꯨ ꯃꯔꯥꯡꯁꯤꯡ ꯏꯁꯤꯡ ꯑꯁꯤꯗ ꯂꯣꯏꯅ ꯍꯦꯛꯇ ꯊꯥꯗꯔꯝꯃꯤ. ꯑꯗꯨꯗꯒꯤ ꯑꯩꯅ ꯁꯥꯎꯔꯛꯄꯗꯒꯤꯅꯦ ꯅꯣꯏ ꯈꯨꯜꯒꯤ ꯃꯤꯈꯩꯗꯣ
isingda amutba tawshindanaba khara khara khenba haukrabani. Oh, aduira. Loknungda larian leye na kusida ngangnarise. Larian manbani egi mamaise marang base. Ado fazabadi yam fazai. Sana machu oi. Lupa machu oi tawraga. Thibani fazadabani. Kana thi haino. Mamittuda chaitek na thingi. Ado nang mathakta kakhalo sida phamse. Ai phamba haiti hekta nan thare. Phamaga hairakadabani. Hoi. Ado aina phambada nanthadana nangang piu ko. Kapi doini punchi chupagi. Ihe soidokre. Soisano kem khandi. Ima ipagi matungda aiga ahanba khangnaba taibang mise nangni. Thagachari ngalai sabi. Ming khangdrabanina ngalai sabi kauragi saunu ko. Aigi mingse ikhoi maga ipagana inunga haina thonbiye. Ihe mingga tholame. Ado inunga nangna ngasai kanoma haikibado iputsida I thadarabadi nang taibang mi oni haise kamaina no. Ipaga imagana hatkiba nga aduna siramdaidane nachanupigi hakjangda nachanupibu ubada kidaba taibang migi iyan sinkibada nachanupido taibang mi amu onba ngamni hai. Oho nga aduna noi maga noi bagada saptoira. Saptoramba nate taglambani. Saptobadi taibang miyoiba masil kaktongnabani. Soikiba magisu sapangtawda tawnadro noi taibang mi singse. Imaga ipagadi nga do marumpure khangdabagi halubane. Noi magi ira noi bagi ira ma nangina sada changhalu yadro nang mi onanaba. Moi anidi nga halubani na yakidri hai. Pare ado nang hojeng aigi ise nangi hakjangda kamai janghandoino. Nangna thaktoiro natraga kamai tawdoino. Ai hayeng hairage ngasidi thengi mamsilakle nang yumda hallo. Ado nang iputsidagi atopa mafamda chakhinuko. Ngarang dumidangsu tumyade nangina sa urubadagi. Aina chatninglabasu chatpham laitiye. Ado mila su phakolakanuko. Ai chalage hayeng aingona lake ko inunga. Tom-tomdo ngarang di tarang chatlaga mayumda halakibani adubu ngasidi nungaibagi manglan amada amuk halakle. Oh, aigise tarang marang kaido oiramale. Khangde ngasidi tarangdagi malang amuk hapchilaktanaba tarang marang chatlida. Tom-tomna mayum yorakpada thongalda mamado kaitheldagi halaklami. Khawda hangama pul ama anisu yaure. Tom-tomna mamada ima kai chaluino. Kaitheldagi hangam leirurini. Kainoima aikhogi hangam haudaine. Aikhogi hangam do yolaga atopadagi amu leireini. Mahau yam lei hai namabok tharogi hangamni. Ima nang kadore habano. Aikhogi hangam do yolaga mingondagi hangam amu leiraga laiduba. Ima nang se kainu manida. Migi hangam yolidusu khara leibidradi kainoibunga. Tom-tom do ngang duna mayumda changlai. Numidang chak thoklaga nonganba ngaibada tom-tom ahing adu wabana loire. Ahing nongyai matungda yen ama ani khonglai. Tom-tom phuk haugali. Ai nongangadore. Kanade chingda chalage. Tom-tom do chakhumdagi maikhet amaga alu soinanaba thang macha haijang amaga pairaga amamba aduda chinglomda lai. Tom-tomna lakpagi lambida khongnang yamna hauba mafam ama lei. Khongnang pambi marakadugi mathakta nupi khara nokpagi makhol tom-tomna tai. Tom-tom chatpa lepi aduga khongnang pambi aduda yengi. Nongsu khara ngalakadaure khongnang pambi marakaduda nupi khara tongduna leiba adu tom-tomna urame. Tom-tom do maikhet lauthoi. Asidi heloi male. Aikoi pupuna hairambado chunggadaba male. Khongnang asida nongyai matungda heloi thoi haibani. Khongbaldagi I akhangba khara khullaga mainam tharaga chatpana phani. Tom-tomna mai thagalakpa adudagi heloi taretu mai ubada kanna laurei. He, mai du thuna muthalo. Mai du tharakano. Aikhoina nangonda ayetpa pidrabadi nang aikhoisu ayetpa pirakano. Mai do mudo muthalo haibani ne taibang mi nangba. Kainomni ne asigi heloi singside. Tom-tomna mai do muthallaga khongnang hauba mapadu lalai. Heloi singa dusho nok tuna moi masel wari sana dona amuk lehawe.
ꯇꯣꯝꯇꯣꯝꯅ ꯂꯣꯛꯅꯨꯡ ꯌꯧꯕꯗ ꯅꯣꯡ ꯐꯖꯅ ꯉꯥꯜꯂꯦ꯫ ꯇꯣꯝꯇꯣꯝꯅ ꯏꯐꯨꯠ ꯑꯗꯨꯒꯤ ꯃꯇꯥꯏꯗ ꯐꯝꯗꯨꯅ ꯏꯁꯤꯡ ꯑꯗꯨ ꯂꯦꯡꯉꯤ꯫ ꯉꯥ ꯅꯨꯄꯤ ꯑꯗꯨ ꯏꯁꯤꯡꯗꯒꯤ ꯇꯞꯅ ꯐꯥꯎꯒꯠꯂꯛꯏ ꯑꯗꯨꯒ ꯇꯣꯝꯇꯣꯝꯗ ꯌꯦꯡꯂꯒ ꯃꯣꯃꯣ ꯅꯣꯛꯆꯩ꯫ ꯇꯣꯝꯇꯣꯝꯅ "ꯑꯩ ꯍꯦꯂꯣꯏ ꯊꯦꯡꯅꯔꯛꯑꯦ ꯑꯁꯤꯗ"꯫ "ꯍꯦꯂꯣꯏ ꯍꯥꯏꯕꯗꯤ ꯀꯔꯤꯅꯣ ꯇꯣꯝ?" "ꯂꯥꯏꯒꯨꯝꯕꯅꯤ ꯑꯗꯨꯒ ꯕꯨꯠꯁꯨꯅꯤ ꯑꯗꯨꯒ ꯀꯔꯤ ꯇꯣꯝ?" "ꯈꯪꯗ꯭ꯔꯦꯗ꯫ ꯀꯤꯗ꯭ꯔꯣ ꯃꯣꯏ ꯊꯦꯡꯅꯕꯗꯣ?" "ꯃꯣꯏꯅ ꯅꯣꯛꯄꯗꯨꯗꯤ ꯌꯥꯝ ꯀꯤ ꯑꯗꯣ ꯋꯥ ꯉꯥꯡꯂꯛꯑꯀꯥꯟꯗꯗꯤ ꯀꯤꯗ꯭ꯔꯦ꯫ ꯇꯥꯏꯕꯪ ꯃꯤ ꯑꯩꯈꯣꯏꯅꯕꯨ ꯑꯀꯥꯏꯕ ꯇꯧꯔꯨꯗ꯭ꯔꯕ ꯃꯣꯏꯅꯁꯨ ꯑꯩꯈꯣꯏꯗ ꯑꯀꯥꯏꯕ ꯀꯩꯁꯨ ꯇꯧꯔꯛꯇꯕꯖꯥꯠꯅꯤ꯫ ꯑꯗꯣ ꯃꯣꯏꯁꯦ ꯀꯩꯀꯩ ꯆꯥꯖꯥꯠꯅꯣ ꯏꯅꯨꯡꯉꯥ?" "ꯈꯪꯗꯦ ꯑꯩꯁꯨ ꯅꯪꯅ ꯋꯥꯔꯤ ꯂꯤꯔꯛꯑꯒ ꯈꯪꯉꯤꯁꯤꯅꯤ꯫ ꯑꯗꯣ ꯅꯪꯅ ꯃꯃꯩ ꯍꯥꯏꯔꯤꯗꯨ ꯀꯩꯒꯤꯅꯣ ꯏꯅꯨꯡꯉꯥ?" "ꯁꯤꯔꯣ ꯅꯪꯒ ꯋꯥꯔꯤ ꯁꯥꯕꯒꯤ ꯍꯔꯥꯎꯔꯤꯅꯦ꯫ ꯑꯣ ꯌꯥꯝ ꯐꯖꯩ ꯏꯁꯤꯡꯒꯥꯁꯦ ꯏꯄꯣꯝ ꯅꯥꯏꯔꯒ꯫ ꯑꯗꯣ ꯅꯣꯏ ꯇꯥꯏꯕꯪ ꯃꯤꯅ ꯍꯔꯥꯎꯕꯁꯦ ꯀꯃꯥꯏꯅ ꯇꯧꯒꯦ?" "ꯀꯟꯅ ꯀꯟꯅ ꯅꯣꯛꯏ ꯑꯗꯨꯒ ꯆꯣꯡꯉꯤ." "ꯑꯩꯗꯤꯕ?" ꯇꯣꯝꯇꯣꯝꯅ "ꯑꯗꯨꯒꯅꯦ ꯐꯝꯂꯒ ꯂꯩꯔꯒꯅ ꯑꯩꯈꯣꯏꯒꯤ ꯈꯣꯡ ꯑꯅꯤꯁꯦ ꯅꯣꯝꯃꯤ꯫ ꯈꯨꯔꯨ ꯑꯅꯤꯁꯦ ꯇꯨ ꯁꯨꯃꯥꯏꯅ ꯇꯨ ꯑꯗꯨꯒꯅꯦ ꯈꯣꯡꯁꯤꯅ ꯌꯥꯟꯊꯔꯒ ꯂꯩꯔꯒꯅ ꯇꯨ ꯁꯨꯃꯥꯏꯅ ꯈꯣꯡꯗꯣꯟ ꯑꯅꯤꯁꯦ ꯍꯥꯏꯗꯣꯏꯅꯤ." ꯇꯣꯝꯇꯣꯝꯅ ꯏꯁꯤꯡꯗ ꯏꯅꯨꯡꯉꯥꯒꯤ ꯃꯇꯧ ꯇꯝꯂꯒ ꯃꯈꯣꯡ ꯑꯗꯨ ꯍꯥꯏꯕ ꯁꯥꯟꯅꯩ꯫ "ꯑꯋꯣꯏꯕꯒꯤꯔꯣ ꯍꯥꯏꯁꯦ ꯇꯣꯝ?" "ꯍꯣꯏ ꯑꯗꯨꯒꯅꯦ ꯍꯨꯏꯅ ꯍꯔꯥꯎꯔꯒꯅ ꯃꯃꯩꯗꯣ ꯐꯔ ꯐꯔ ꯍꯥꯏꯗꯣꯏꯅꯤ꯫ ꯑꯗꯨꯒꯅꯦ ꯍꯧꯗꯣꯡꯅ ꯍꯔꯥꯎꯔꯒꯅ ꯃꯃꯩꯗꯣ ꯆꯞ ꯌꯨꯡꯉꯒ ꯈꯣꯡꯗꯣꯏꯕ." ꯏꯅꯨꯡꯉꯥꯗꯣ ꯇꯣꯝꯒꯤ ꯋꯥꯔꯤ ꯑꯗꯨꯗ ꯀꯟꯅ ꯀꯟꯅ ꯅꯣꯛꯏ꯫ ꯑꯌꯨꯛꯇ ꯆꯤꯡꯗ ꯁꯤꯡ ꯆꯟꯕ ꯂꯥꯛꯄ ꯃꯧ ꯅꯍꯥ ꯈꯔꯗꯤ ꯏꯅꯨꯡꯉꯥꯅ ꯅꯣꯛꯄ ꯇꯥꯕꯗ ꯂꯥꯎ ꯂꯥꯎꯗꯨꯅ ꯑꯃꯨꯛ ꯃꯌꯨꯝꯗ ꯆꯦꯟꯅꯈ꯭ꯔꯦ꯫ ꯇꯣꯝꯅ "ꯑꯗꯣ ꯅꯪ ꯃꯤ ꯑꯣꯜꯍꯜꯂꯁꯦ." ꯇꯣꯝꯇꯣꯝꯅ ꯊꯥꯡ ꯃꯆꯥ ꯑꯗꯨ ꯄꯨꯊꯣꯛꯂꯒ ꯃꯈꯨꯠꯇ ꯂꯦꯟꯒꯦ ꯇꯧꯏ꯫ ꯏꯅꯨꯡꯉꯥꯅ "ꯂꯦꯟꯒꯅꯣ, ꯑꯗꯨꯒꯤ ꯃꯔꯝꯗꯣ ꯑꯩ ꯍꯥꯏꯒꯦꯕ꯫ ꯅꯪꯒꯤ ꯏ ꯑꯩꯒꯤ ꯍꯛꯆꯥꯡꯗ ꯆꯪꯍꯟꯒꯗꯕꯅꯤ꯫ ꯑꯩꯒꯤ ꯍꯛꯆꯥꯡꯒꯤ ꯁꯔꯨꯛ ꯈꯔ ꯂꯦꯜꯂꯒ ꯅꯪꯒꯤ ꯏꯗꯣ ꯆꯪꯍꯟꯗꯣꯏꯅꯤ꯫ ꯑꯗꯣ ꯁꯤꯗꯗꯤ ꯇꯧꯔꯣꯏꯁꯦ꯫ ꯑꯩꯕꯨ ꯑꯇꯣꯞꯄ ꯃꯤꯁꯤꯡꯅ ꯎꯈꯤꯕ ꯊꯣꯛꯂꯕꯗꯤ ꯑꯩ ꯍꯦꯟꯅ ꯑꯋꯥꯕ ꯇꯥꯅꯤ꯫ ꯑꯩꯁꯨ ꯇꯥꯏꯕꯪ ꯃꯤ ꯅꯠꯇꯦꯅ ꯍꯥꯟꯅꯕ ꯇꯧꯔꯛꯀꯅꯤꯌꯦ." "ꯑꯣ ꯐꯔꯦ ꯑꯗꯨꯗꯤ ꯑꯩ ꯊꯕꯛ ꯑꯃ ꯇꯧꯔꯒꯦ ꯉꯁꯤꯗꯤ꯫ ꯑꯩꯅꯦ ꯆꯤꯡ ꯑꯁꯤꯗ ꯀꯥꯔꯒ ꯄꯥꯠꯂꯣꯝꯗꯒꯤ ꯏꯐꯨꯠ ꯑꯁꯤꯒ ꯐꯥꯎꯅꯕ ꯃꯈꯨꯜ ꯑꯗꯣ ꯊꯤꯔꯒ ꯍꯣꯒꯥꯏꯒꯦ." "ꯅꯪ ꯋꯥꯒꯅꯤ ꯉꯝꯃꯣꯏ ꯇꯧꯒꯅꯨ꯫ ꯑꯩ ꯅꯨꯄꯥꯅꯤ ꯏꯅꯨꯡꯉꯥ." ꯏꯅꯨꯡꯉꯥꯁꯨ ꯇꯥꯏꯕꯪ ꯃꯤ ꯑꯣꯏꯅꯤꯡꯕꯒꯤ ꯃꯌꯥꯏꯅ ꯇꯣꯝꯇꯣꯝꯗ ꯀꯟꯅ ꯑꯊꯤꯡꯕ ꯄꯤꯔꯝꯗꯦ꯫ "ꯏꯅꯨꯡꯉꯥ ꯑꯩꯅ ꯀꯔꯤꯒꯨꯝꯕ ꯏꯐꯨꯠ ꯑꯁꯤꯒꯤ ꯃꯈꯨꯜ ꯑꯗꯣ ꯐꯪꯉꯕ ꯏꯐꯨꯠ ꯑꯁꯤꯗ ꯏꯁꯤꯡ ꯊꯥꯗꯔꯛꯀꯅꯤ꯫ ꯃꯇꯝ ꯑꯗꯨꯗ ꯅꯪ ꯏꯐꯨꯠ ꯑꯁꯤꯗꯒꯤ ꯄꯥꯠ ꯑꯗꯨꯗ ꯀꯥꯈꯠꯂꯛꯎꯀꯣ." "ꯍꯣꯏ ꯑꯗꯣ ꯅꯪ ꯑꯩꯕꯨ ꯉꯥꯏꯔꯝꯃꯨꯀꯣ ꯑꯩ ꯇꯥꯏꯕꯪ ꯃꯤ ꯌꯥꯝꯅ ꯀꯤꯌꯦ꯫ ꯑꯩꯅ ꯂꯩꯕ ꯃꯐꯝꯗ ꯅꯪ ꯀꯅꯥ ꯑꯃꯠꯇꯅ ꯈꯨꯠꯅ ꯁꯣꯛꯄ ꯉꯝꯂꯣꯏ꯫ ꯑꯩ ꯆꯤꯡ ꯃꯇꯣꯟꯗ ꯀꯥꯔꯒꯦꯀꯣ." ꯇꯣꯝꯇꯣꯝꯗꯨ ꯆꯤꯡ ꯑꯗꯨ ꯂꯥꯟꯊꯣꯛꯂꯒ ꯄꯥꯠ ꯑꯗꯨꯗ ꯀꯨꯝꯊꯔꯝꯃꯤ꯫ ꯇꯣꯝꯇꯣꯝꯅ ꯄꯥꯠ ꯑꯗꯨꯒꯤ ꯏꯁꯤꯡꯗ ꯀꯨꯝꯂꯒ ꯏꯐꯨꯠ ꯑꯗꯨꯒꯤ ꯃꯈꯨꯜ ꯊꯤꯕ ꯍꯧꯔꯝꯃꯤ꯫ ꯑꯗꯨꯕꯨ ꯐꯪꯕ ꯀꯧꯕ ꯂꯩꯔꯝꯗꯦ꯫ ꯇꯣꯝꯇꯣꯝꯅ ꯏꯐꯨꯠꯀꯤ ꯃꯥꯏꯀꯩ ꯊꯤꯔꯤꯉꯩꯗ ꯅꯨꯄꯥ ꯑꯃꯒ ꯅꯨꯄꯤ ꯑꯃꯒ ꯍꯤ ꯃꯆꯥ ꯑꯃ ꯇꯣꯡꯂꯒ ꯇꯣꯝꯇꯣꯝꯒꯤ ꯃꯅꯥꯛꯇ ꯍꯣꯟꯖꯤꯜꯂꯛꯏ꯫ ꯅꯨꯄꯤ ꯑꯗꯨꯅ ꯇꯣꯝꯇꯣꯝꯗ "ꯏꯕꯨꯡꯉꯣ ꯀꯔꯤꯅꯣ ꯅꯪꯅ ꯊꯤꯔꯤꯕ ꯑꯗꯨꯕꯣ?" "ꯏꯅꯦ ꯏꯐꯨꯠ ꯑꯃꯒꯤ ꯃꯈꯨꯜ ꯊꯤꯔꯤꯅꯤ." ꯃꯇꯩ ꯃꯅꯥꯎꯗꯨ ꯂꯋꯥꯏ ꯂꯨꯊꯣꯟ ꯁꯥꯠꯂꯤ꯫ ꯅꯨꯄꯥ ꯑꯗꯨꯅ ꯇꯣꯝꯇꯣꯝꯗ ꯌꯦꯡꯂꯒ "ꯀꯔꯤ ꯏꯐꯨꯠ ꯃꯈꯨꯜ ꯊꯤꯔꯤꯕꯅꯦ ꯍꯥꯏꯕ?" "ꯍꯣꯏ ꯈꯨꯔꯥ ꯀꯔꯤ ꯃꯔꯝꯒꯤꯅꯣ ꯏꯐꯨꯠ ꯃꯈꯨꯜ ꯊꯤꯔꯤꯕꯗꯤ?" "ꯑꯣ ꯈꯨꯔꯥ ꯉꯥ ꯑꯃ ꯏꯁꯤꯡ ꯐꯪꯍꯧꯗ꯭ꯔꯦ ꯑꯗꯨꯒꯤꯅꯦ ꯏꯁꯤꯡ ꯈꯔ ꯐꯥꯊꯕꯤꯒꯦ ꯇꯧꯕꯅꯤ." ꯃꯇꯩ ꯃꯅꯥꯎ ꯑꯗꯨ ꯃꯁꯥ ꯍꯨꯃꯥꯡ ꯀꯥꯏ꯫ ꯃꯣꯏ ꯑꯅꯤꯗꯨ ꯑꯀꯤꯕ ꯄꯥꯈꯠꯄ ꯃꯤꯠꯌꯦꯡ ꯑꯃꯗ ꯌꯦꯡꯅꯩ꯫ ꯃꯇꯩ ꯃꯅꯥꯎ ꯑꯅꯤꯒꯤ ꯃꯑꯣꯡ ꯑꯗꯨ ꯎꯕꯗ ꯇꯣꯝꯇꯣꯝ ꯍꯥꯏꯐꯦꯠ ꯆꯤꯡꯅꯕꯒꯨꯝ ꯇꯧꯏ꯫ ꯃꯗꯨꯗꯤ ꯏꯅꯨꯡꯉꯥꯒꯤ ꯃꯃꯥꯒ ꯃꯄꯥꯒ ꯑꯣꯏꯒꯅꯤ ꯍꯥꯏꯕ ꯑꯁꯤꯅꯤ꯫ ꯇꯣꯝꯇꯣꯝꯅ ꯃꯇꯩ ꯃꯅꯥꯎ ꯑꯅꯤ ꯑꯗꯨꯗ "ꯈꯨꯔꯥ ꯄꯥꯠ ꯑꯁꯤꯒ ꯐꯥꯎꯗꯣꯛ ꯐꯥꯎꯖꯤꯟ ꯌꯥꯕ ꯂꯣꯛꯅꯨꯡ ꯑꯃ ꯂꯩꯌꯦ꯫ ꯂꯣꯛꯅꯨꯡ ꯑꯗꯨꯗ ꯃꯤ ꯇꯪꯈꯥꯏ ꯉꯥ ꯇꯪꯈꯥꯏ ꯑꯣꯏꯕ ꯉꯥ ꯅꯨꯄꯤ ꯑꯃꯁꯨ ꯂꯩ ꯑꯩꯒ ꯇꯤꯟꯅꯩ꯫ ꯉꯥ ꯅꯨꯄꯤ ꯑꯗꯨꯕꯨ ꯀꯟꯅꯅꯕꯒꯤꯗꯃꯛ ꯑꯍꯣꯕ ꯃꯈꯨꯜ ꯑꯗꯣ ꯊꯤꯕ ꯂꯥꯛꯂꯤꯕꯅꯤ ꯑꯩ." ꯏꯅꯨꯡꯉꯥꯒꯤ ꯃꯃꯥꯒ ꯃꯄꯥꯒꯗꯨ ꯄꯥꯠ ꯑꯗꯨꯗ ꯆꯣꯡꯊꯗꯨꯅ ꯏꯐꯨꯠ ꯑꯗꯨꯒ ꯐꯥꯎꯅꯕ ꯃꯈꯨꯜ ꯑꯗꯨ ꯀꯣꯏꯆꯦꯟ ꯆꯦꯟꯗꯨꯅ ꯊꯤꯔꯝꯃꯤ꯫ ꯑꯗꯨꯒ ꯏꯅꯨꯡꯉꯥꯒꯤ ꯃꯃꯥꯒ ꯃꯄꯥꯒꯗꯨ ꯃꯆꯥꯅꯨꯄꯤꯕꯨ ꯀꯧꯗꯨꯅ ꯀꯞꯂꯝꯃꯤ꯫ ꯏꯐꯨꯠ ꯑꯗꯨꯒꯤ ꯃꯈꯨꯜ ꯑꯗꯨ ꯐꯪꯂꯦ꯫ ꯇꯣꯝꯇꯣꯝꯅ ꯄꯥꯠ ꯑꯗꯨꯗ ꯂꯨꯞꯂꯒ ꯃꯈꯨꯜ ꯑꯗꯨꯕꯨ ꯍꯣꯒꯥꯏꯅꯕ ꯍꯣꯠꯅꯔꯝꯃꯤ꯫ ꯃꯈꯨꯜ ꯑꯗꯨꯁꯨ ꯇꯣꯝꯇꯣꯝꯅ ꯍꯣꯒꯥꯏꯕ ꯉꯝꯂꯝꯃꯤ꯫
ꯄꯥꯠ ꯑꯗꯨꯒꯤ ꯏꯁꯤꯡ ꯑꯗꯨꯁꯨ ꯏꯐꯨꯠ ꯑꯗꯨꯗ ꯆꯦꯟꯊꯕ ꯍꯧꯈ꯭ꯔꯦ꯫ ꯏꯅꯨꯡꯉꯥꯁꯨ ꯄꯥꯠꯇꯒꯤ ꯆꯦꯟꯊꯔꯛꯄ ꯏꯁꯤꯡ ꯑꯗꯨ ꯎꯕꯗ ꯌꯥꯝꯅ ꯍꯔꯥꯎꯖꯔꯝꯃꯤ꯫ ꯏꯅꯨꯡꯉꯥꯅ ꯇꯣꯝꯇꯣꯝꯕꯨ ꯀꯧꯗꯨꯅ ꯏꯐꯨꯠ ꯑꯗꯨꯗꯒꯤ ꯄꯥꯠꯂꯣꯝꯗ ꯀꯥꯈꯠꯄ ꯍꯧꯔꯝꯃꯤ꯫ ꯏꯅꯨꯡꯉꯥꯒꯤ ꯃꯃꯥꯒ ꯃꯄꯥꯒꯁꯨ ꯍꯤꯛ ꯍꯤꯛ ꯀꯞꯇꯨꯅ ꯃꯆꯥꯅꯨꯄꯤꯕꯨ ꯀꯥꯈꯠꯂꯛꯄ ꯉꯥꯏꯗꯨꯅ ꯂꯩꯔꯤ꯫ ꯏꯅꯨꯡꯉꯥ ꯄꯥꯠ ꯑꯗꯨꯗꯒꯤ ꯀꯥꯈꯠꯂꯛꯂꯤ꯫ ꯃꯄꯥꯗꯣ ꯃꯆꯥꯅꯨꯄꯤꯕꯨ ꯎꯕꯗ ꯊꯃꯣꯏ ꯁꯣꯛꯅ ꯀꯞꯂꯒ ꯑꯁꯨꯝꯅ ꯍꯥꯏꯔꯛꯏ, "ꯄꯥꯠ ꯑꯁꯤꯒꯤ ꯃꯈꯨꯜ ꯑꯁꯦ ꯍꯦꯛ ꯊꯤꯡꯖꯤꯜꯂꯛꯄ ꯅꯨꯃꯤꯠꯇꯒꯤ ꯅꯃꯥꯒ ꯏꯕꯥꯅꯤꯅ ꯅꯪꯕꯨ ꯊꯤꯕ ꯂꯣꯛꯅꯨꯡ ꯑꯗꯨꯗ ꯂꯥꯛꯂꯝꯃꯤ꯫ ꯑꯗꯨꯕꯨ ꯈꯨꯜ ꯑꯗꯨꯒꯤ ꯈꯨꯟꯖꯥꯁꯤꯡꯅ ꯂꯣꯛꯅꯨꯡ ꯑꯗꯨꯗ ꯂꯥꯏꯔꯦꯟ ꯂꯩ ꯍꯥꯏꯗꯨꯅ ꯆꯪꯍꯟꯈꯤꯗꯦ꯫ ꯏꯅꯨꯡꯉꯥꯒꯤ ꯃꯃꯥꯅ ꯈꯨꯜ ꯑꯗꯨꯒꯤ ꯃꯤꯑꯣꯏꯁꯤꯡꯅ ꯂꯥꯏꯔꯦꯟ ꯂꯩ ꯍꯥꯏꯕꯗꯨꯗ ꯅꯪꯁꯦ ꯂꯥꯏꯔꯦꯟꯅ ꯆꯥꯔꯝꯃꯅꯤ ꯍꯥꯏꯗꯨꯅ ꯅꯄꯥꯒ ꯏꯕꯥꯅꯤ ꯌꯥꯝꯅ ꯀꯞꯈꯤ, ꯑꯗꯨꯒ ꯍꯜꯂꯛꯄꯅꯦ." ꯇꯣꯝꯇꯣꯝꯅ, "ꯈꯨꯔꯥ, ꯏꯅꯦ, ꯂꯥꯏꯔꯦꯟꯗꯣ ꯑꯇꯩ ꯀꯅꯥꯁꯨ ꯅꯠꯇꯦ, ꯇꯨ ꯅꯆꯥꯅꯨꯄꯤꯁꯤꯅꯤ." ꯃꯣꯏ ꯃꯔꯤꯗꯣ ꯄꯨꯟꯅ ꯅꯣꯛꯏ꯫ ꯏꯅꯨꯡꯉꯥꯅ ꯇꯣꯝꯇꯣꯝꯗ, "ꯊꯣꯝ, ꯅꯪꯒꯤ ꯊꯥꯡꯗꯣ ꯑꯃꯨꯛꯇ ꯄꯤꯔꯛꯑꯣ." "ꯀꯩꯒꯤꯅꯣ ꯉꯥꯅꯨꯄꯤ? ꯑꯩ ꯃꯤ ꯑꯣꯜꯍꯟꯒꯦ ꯍꯥꯏꯊꯩꯅꯤ ꯅꯪꯅ?" "ꯏꯍꯦ, ꯑꯩꯗꯤ ꯖꯥꯠ ꯈꯜꯂꯨꯔꯦ." ꯇꯣꯝꯇꯣꯝꯅ ꯏꯅꯨꯡꯉꯥꯗ ꯊꯥꯡ ꯃꯆꯥ ꯑꯗꯨ ꯄꯤ꯫ ꯏꯅꯨꯡꯉꯥ ꯃꯥꯒꯤ ꯈꯨꯗꯥꯡꯗ ꯊꯥꯡꯗꯨꯅ ꯈꯤꯇꯪ ꯂꯦꯜꯂꯤ꯫ ꯑꯗꯨꯒ ꯇꯣꯝꯇꯣꯝꯒꯤ ꯈꯨꯗꯥꯡ ꯑꯗꯨ ꯏꯅꯨꯡꯉꯥꯅ ꯑꯃꯨꯛꯇ ꯄꯥꯏ꯫ ꯇꯣꯝꯇꯣꯝ ꯈꯪꯄ꯭ꯔꯦꯛ ꯈꯪꯏ꯫ ꯏꯅꯨꯡꯉꯥꯅ ꯇꯣꯝꯇꯣꯝꯒꯤ ꯃꯈꯨꯠꯇꯨ ꯊꯥꯡꯅ ꯈꯤꯇꯪ ꯑꯃꯨꯛ ꯂꯦꯜꯂꯤ꯫ ꯑꯗꯨꯒ ꯏꯅꯨꯡꯉꯥꯒꯤ ꯑꯁꯣꯛꯄ ꯑꯗꯨ ꯇꯣꯝꯇꯣꯝꯒꯤ ꯑꯁꯣꯛꯄ ꯃꯐꯝ ꯑꯗꯨꯗ ꯒꯤꯠ ꯂꯥꯎꯅ ꯅꯝꯁꯤꯜꯂꯤ꯫ ꯃꯤꯀꯨꯞ ꯈꯔꯒꯤ ꯃꯇꯨꯡꯗ ꯏꯅꯨꯡꯉꯥꯗꯨ ꯌꯦꯡꯕ ꯉꯝꯗꯕ ꯐꯤꯚꯝ ꯑꯃꯗ ꯃꯁꯥꯗꯨ ꯏꯒꯤ ꯃꯆꯨꯒꯨꯝ ꯉꯥꯡꯁꯤꯜꯂꯛꯏ꯫ ꯏꯅꯨꯡꯉꯥꯗꯨ ꯂꯣꯡꯅ ꯍꯥꯏꯊꯈꯤ ꯑꯗꯨꯒ ꯏꯁꯤꯡꯗ ꯂꯨꯞꯈꯤ꯫ ꯃꯈꯣꯏ ꯑꯍꯨꯝꯗꯨ ꯌꯥꯝꯅ ꯄꯥꯈꯠꯅꯔꯝꯃꯤ꯫ ꯉꯥꯏꯍꯥꯛꯀꯤ ꯃꯇꯨꯡꯗ ꯏꯅꯨꯡꯉꯥꯗꯨ ꯇꯥꯏꯕꯪ ꯃꯤ ꯑꯣꯜꯂꯒ ꯏꯁꯤꯡꯗꯒꯤ ꯐꯥꯎꯒꯠꯂꯛꯂꯝꯃꯤ꯫ ꯇꯣꯝꯅ ꯏꯅꯨꯡꯉꯥꯒꯤ ꯃꯃꯥꯅ ꯏꯜꯂꯤꯕ ꯐꯤ ꯑꯗꯨ ꯂꯧꯔꯒ ꯏꯅꯨꯡꯉꯥꯗ ꯏꯟꯁꯤꯟꯕꯤꯔꯝꯃꯤ꯫ ꯑꯗꯨꯒ ꯏꯅꯨꯡꯉꯥꯒꯤ ꯃꯃꯥꯒ ꯃꯄꯥꯒꯗ ꯑꯁꯨꯝꯅ ꯐꯥꯒꯤ ꯇꯧꯔꯛꯏ, "ꯏꯅꯦ, ꯈꯨꯔꯥ, ꯃꯊꯪꯗꯗꯤ ꯉꯥ ꯐꯥꯕꯗ ꯉꯥ ꯃꯕꯨꯛꯀꯪꯕꯨꯗꯤ ꯐꯥꯔꯨꯔꯅꯨꯀꯣ." ꯏꯅꯨꯡꯉꯥꯒꯤ ꯃꯃꯥꯒ ꯃꯄꯥꯒꯅ ꯉꯥ ꯐꯥꯈꯤꯗꯕ ꯆꯥꯈꯤꯗꯕ ꯆꯍꯤ 13-14 ꯍꯥꯏꯔꯛꯂꯦ꯫ ꯃꯈꯣꯏ ꯃꯔꯤ ꯃꯃꯥꯒ ꯃꯄꯥꯒꯅ ꯂꯩꯕ ꯉꯥꯁꯪꯂꯣꯝꯗ ꯍꯤ ꯇꯣꯡꯂꯒ ꯄꯨꯟꯅ ꯂꯥꯛꯏ꯫ ꯃꯇꯝ ꯈꯔ ꯍꯧꯈ꯭ꯔꯦ꯫ ꯇꯣꯝꯇꯣꯝꯁꯨ ꯃꯈꯣꯏꯒ ꯄꯨꯟꯅ ꯂꯩꯃꯤꯟꯅꯔꯦ꯫ ꯃꯔꯛ ꯃꯔꯛꯇ ꯇꯣꯝꯇꯣꯝꯗꯨ ꯏꯅꯨꯡꯉꯥꯕꯨ ꯄꯨꯔꯒ ꯃꯈꯣꯏꯒꯤ ꯈꯨꯜꯗꯁꯨ ꯍꯦꯛ ꯍꯦꯛ ꯆꯠꯂꯝꯃꯤ꯫ ꯂꯩꯀꯥꯏ ꯈꯨꯜꯒꯤ ꯃꯤꯑꯣꯏꯁꯤꯡꯅ ꯏꯅꯨꯡꯉꯥꯕꯨ ꯎꯕꯗ ꯉꯥꯎꯅꯕꯁꯨ ꯌꯥꯎꯅꯔꯝꯃꯤ꯫ ꯇꯣꯝꯇꯣꯝꯒꯤ ꯂꯩꯀꯥꯏꯗ ꯂꯩꯕ ꯁꯥꯊꯤꯕ ꯁꯥꯕ ꯅꯨꯄꯥ ꯑꯗꯨꯁꯨ ꯊꯦꯡꯅꯔꯝꯃꯤ꯫ ꯇꯣꯝꯇꯣꯝꯅ ꯁꯥꯊꯤꯕ ꯅꯨꯄꯥ ꯑꯗꯨ ꯎꯕꯗ, "ꯗꯥꯗꯥ, ꯆꯤꯡꯂꯣꯝꯗꯒ ꯆꯠꯇ꯭ꯔꯕꯣ ꯍꯧꯖꯤꯛꯀꯥꯟꯁꯤꯕꯣ?" "ꯑꯩꯅꯅꯦ ꯂꯥꯏꯔꯦꯟꯗꯣ ꯍꯥꯠꯈꯤꯕꯗꯒꯤ ꯆꯪꯕ ꯌꯥꯔꯦ ꯇꯣꯝꯇꯣꯝ." ꯇꯣꯝꯇꯣꯝꯅ ꯏꯅꯨꯡꯉꯥꯗ ꯃꯤꯠꯆꯤ ꯈꯠꯂꯒ ꯀꯟꯅ ꯅꯣꯛꯏ꯫ ꯁꯥꯊꯤꯕ ꯅꯨꯄꯥ ꯑꯗꯨꯁꯨ ꯆꯤꯡꯂꯣꯝꯗ ꯂꯣꯡ ꯑꯃ ꯄꯥꯏꯔꯒ, "ꯂꯥꯏꯔꯦꯟ ꯂꯥꯕ ꯑꯃꯒꯁꯨ ꯍꯥꯠꯇꯧꯕ ꯋꯥꯠꯂꯤ." ꯑꯁꯤ ꯍꯥꯏꯔꯝꯂꯒ ꯆꯠꯈ꯭ꯔꯦ꯫ ꯑꯁꯨꯝꯅ ꯇꯣꯝꯇꯣꯝꯅ ꯏꯅꯨꯡꯉꯥꯕꯨ ꯃꯤꯀꯨꯞ ꯈꯨꯗꯤꯡ ꯈꯣꯡꯊꯥꯡ ꯈꯨꯗꯤꯡ ꯁꯦꯟꯅꯕꯤꯗꯨꯅ ꯃꯈꯣꯏ ꯑꯅꯤ ꯅꯨꯡꯁꯤꯅꯅ ꯂꯩꯃꯤꯟꯅꯈꯤ꯫